ꯉꯁꯤꯁꯦ ꯑꯩꯈꯣꯏꯒꯤ ꯑꯦꯌꯥꯔꯄꯣꯔꯠ ꯂꯥꯏꯟꯗ ꯂꯩꯕ, ꯑꯗꯒꯤ ꯒꯥꯔꯤꯒꯤ ꯑꯦꯛꯁꯦꯁꯔꯤꯁ ꯃꯌꯥꯝ ꯑꯃ, ꯒꯥꯔꯤꯒꯤ ꯑꯩꯈꯣꯏꯒꯤ ꯃꯦꯀꯞ ꯇꯧꯅꯅꯕ ꯃꯐꯝ ꯍꯥꯏꯕ ꯇꯥꯔꯦ꯫ ꯃꯐꯝꯁꯦ ꯁꯤꯗꯩꯗ ꯇꯧꯔ ꯍꯧꯖꯤꯛ ꯇꯥꯇꯥ ꯅꯦꯛꯁꯟ ꯑꯃ, ꯃꯈꯣꯏꯒꯤ ꯂꯦꯃꯤꯅꯦꯁꯟ ꯇꯧꯕ, ꯑꯗꯒꯤ ꯁꯤꯠ ꯀꯕꯔ ꯍꯥꯞꯄ ꯈꯣꯠꯄꯒꯤ ꯊꯕꯛꯁꯦ ꯇꯧꯔꯤꯑꯕꯀꯣ꯫ ꯑꯗꯣ ꯍꯥꯏꯐꯦꯠꯇꯪ ꯁꯤꯒꯤ ꯀꯩꯅꯣꯁꯦ ꯌꯦꯡꯃꯤꯟꯅꯁꯦ, ꯃꯈꯣꯏꯒꯤ ꯆꯥꯔꯖꯦꯁꯅ ꯀꯌꯥ ꯀꯃꯥꯏꯅ ꯇꯧꯕꯅꯣ, ꯑꯗꯒꯤ ꯐꯤꯠꯇꯤꯡ ꯀꯃꯥꯏꯅ ꯇꯧꯕꯅꯣ ꯀꯣ ꯍꯥꯏꯕꯗꯨꯁꯨ꯫ ꯑꯗꯨꯒ ꯁꯤꯒꯤ ꯃꯥꯒꯤ ꯗꯨꯀꯥꯟꯁꯤꯒꯤ ꯃꯥꯒꯤ ꯃꯐꯝꯁꯦ ꯁꯤꯗ ꯊꯥꯔꯤꯁꯤꯅꯤꯀꯣ, RK car accessories ꯍꯥꯏꯅ꯫ ꯁꯤ ꯃꯥꯒꯤ ꯂꯣꯀꯦꯁꯟꯁꯦ ꯁꯣꯝꯗ ꯍꯦꯛ ꯁꯤꯒꯤ ꯍꯦꯛ ꯑꯣꯄꯣꯖꯤꯠ ꯍꯥꯏꯇꯥꯔꯦ, ꯏꯟꯗꯤꯌꯥꯟ ꯁꯤ ꯄꯦꯇ꯭ꯔꯣꯜ ꯄꯝꯞ ꯑꯃ ꯂꯩ꯫ ꯑꯗꯨꯒ ꯑꯁꯣꯝ ꯅꯥꯀꯟ ꯁꯣꯝ ꯃꯈꯥꯔꯣꯝꯗ ꯈꯤꯇꯪ ꯆꯠꯂꯒꯅ ꯀꯩꯅꯣꯅꯦ ꯁꯤ ꯂꯩꯔꯤꯁꯦ, ꯂꯥꯏꯐ ꯁ꯭ꯇꯥꯏꯜ ꯐꯤꯠꯅꯦꯁ ꯍꯥꯏꯅꯀꯣ ꯃꯐꯝ ꯑꯃꯒ ꯂꯩ꯫ ꯑꯗꯣ ꯁꯤꯒꯤꯁꯤ ꯂꯩ꯫ ꯑꯗꯣ ꯃꯌꯥꯝ ꯈꯪꯕꯤꯔꯅꯤ, ꯁꯤ ꯑꯩꯈꯣꯏꯒꯤ ꯇꯥꯇꯥ ꯃꯣꯇꯣꯔꯒꯤ ꯁꯣꯔꯨꯝꯗꯨꯅ ꯁꯣꯝꯗ ꯆꯠꯂꯒ ꯑꯥꯗ ꯂꯩꯔꯦꯀꯣ꯫ ꯐꯨꯠ ꯕ꯭ꯔꯤꯖ ꯑꯃ ꯎꯔꯤꯁꯦ, ꯁꯤ ꯃꯔꯛ ꯁ꯭ꯋꯥꯏꯗꯅꯤꯀꯣ ꯂꯩꯔꯤꯁꯦ꯫ ꯑꯗꯣ ꯆꯪꯉꯒ ꯍꯥꯏꯐꯦꯠꯇꯪ ꯍꯪꯃꯤꯟꯅꯔꯁꯦ, ꯀꯩꯀꯩ ꯇꯧꯔꯤꯒꯦ, ꯀꯃꯥꯏꯅ ꯇꯧꯔꯤꯒꯦ ꯑꯗꯨ ꯌꯦꯡꯃꯤꯟꯅꯁꯦ꯫ ꯑꯗꯣ ꯁꯤꯒꯤ ꯒꯥꯔꯤꯁꯤ ꯃꯌꯥꯝ ꯍꯥꯏꯐꯦꯠ ꯌꯦꯡꯕꯤꯌꯣ, ꯀꯔꯝꯕ ꯒꯥꯔꯤ ꯑꯣꯏꯔꯝꯗꯧ ꯃꯥꯜꯂꯦ? ꯇꯥꯇꯥꯒꯤ, ꯁꯤꯒꯤ ꯒꯥꯔꯤꯁꯦ ꯇꯥꯇꯥꯒꯤ EVꯗꯨꯅꯤꯀꯣ ꯁꯤ ꯊꯥꯔꯤꯁꯦ, EV ꯏꯂꯦꯛꯇ꯭ꯔꯤꯛꯀꯤ ꯒꯥꯔꯤꯗꯨꯅꯤ꯫ ꯁꯤꯗꯁꯨ ꯕꯦꯖꯤꯡ ꯁꯤꯗꯁꯨ ꯎꯔꯦ, ꯑꯗꯨꯒ ꯁꯤꯒꯤ ꯀꯂꯔ ꯀꯣꯝꯕꯤꯅꯦꯁꯟ ꯁꯤꯗ ꯑꯗꯨꯝ ꯈꯪꯉꯅꯤꯀꯣ꯫ ꯑꯗ ꯍꯧꯖꯤꯛ ꯑꯩꯈꯣꯏ ꯍꯧꯖꯤꯛ ꯕ꯭ꯔꯗꯔꯁꯤꯡ ꯃꯈꯥꯒꯤ ꯐ꯭ꯂꯣꯔ ꯂꯦꯃꯤꯅꯦꯁꯟ ꯇꯧꯕꯒꯤ ꯀꯩꯅꯣꯗꯨꯅꯤꯀꯣ ꯍꯧꯖꯤꯛ ꯊꯕꯛꯁꯦ ꯍꯧꯖꯤꯛ ꯇꯧꯔꯤꯁꯦ꯫ ꯕ꯭ꯔꯗꯔꯁꯤ ꯂꯦꯃꯤꯅꯦꯁꯟ ꯇꯧꯕꯁꯦ ꯃꯇꯝ ꯀꯌꯥꯝ ꯀꯨꯏꯅꯒꯗꯤ ꯍꯥꯏꯐꯦꯠ ꯍꯥꯏꯕꯤꯕ ꯌꯥꯕ꯭ꯔꯥ ꯆꯪꯒꯅꯤ? 45 ꯃꯤꯅꯤꯠ ꯆꯪꯉꯦ꯫ 45 ꯃꯤꯅꯤꯠ? ꯑꯣꯀꯦ꯫ ꯑꯗꯣ ꯁꯤ ꯇꯧꯕꯒꯤ ꯍꯥꯏꯐꯦꯠ ꯀꯥꯟꯅꯕꯁꯦ ꯒꯥꯔꯤꯗ ꯁꯤ ꯑꯝꯇꯪ ꯍꯥꯏꯕꯤꯔꯛꯄ ꯌꯥꯒꯗ꯭ꯔꯥ? ꯃꯁꯥꯒꯤ ꯁꯤ ꯌꯥꯎꯕꯁꯤ ꯃꯣꯠꯇ꯭ꯔꯒꯗꯤ ꯚꯦꯀ꯭ꯌꯨꯝ ꯇꯧꯗ꯭ꯔꯗꯤ ꯌꯥꯗꯦꯗꯅ꯫ ꯂꯦꯃꯤꯅꯦꯁꯟ ꯇꯧꯁꯟꯈ꯭ꯔꯗꯤ ꯑꯩꯈꯣꯏꯅ ꯐꯤ ꯑꯆꯣꯠꯄ ꯑꯃ ꯇꯧꯔꯒ ꯁꯨꯝ ꯋꯥꯏ ꯇꯩꯕꯒꯤ ꯇꯥꯏꯞ ꯁꯨꯝ ꯇꯩꯊꯣꯛꯈ꯭ꯔꯗꯤ ꯌꯥꯔꯦ꯫ ꯑꯣ, ꯍꯥꯏꯗꯤ ꯚꯦꯀ꯭ꯌꯨꯝ ꯇꯧꯅꯔꯔꯣꯏ꯫ ꯁꯦꯡꯗꯣꯛꯄꯗ ꯌꯥꯝꯅ ꯅꯨꯡꯉꯥꯏꯍꯟꯕ ꯍꯥꯏꯕ ꯇꯥꯔꯦꯀꯣ, ꯑꯗꯨ ꯅꯨꯡꯉꯥꯏ꯫ ꯂꯥꯏꯍꯟꯕ ꯍꯥꯏꯇꯥꯔꯦ꯫ ꯃꯈꯥꯁꯨ ꯃꯣꯠꯇꯕ꯫ ꯃꯣꯠꯁꯨ ꯃꯣꯠꯍꯟꯗꯕ ꯀꯣ꯫ ꯑꯗꯣ ꯁꯤ ꯂꯦꯃꯤꯅꯦꯁꯟ ꯇꯧꯕꯒꯤ ꯀꯥꯟꯅꯕꯁꯦ ꯑꯩꯈꯣꯏ ꯕ꯭ꯔꯗꯔꯁꯤꯡ ꯍꯥꯏꯔꯤꯁꯦ, ꯁꯦꯡꯗꯣꯛ ꯈꯣꯠꯇꯣꯛꯄꯗꯀꯣ, ꯒꯥꯔꯤꯁꯤ ꯌꯥꯝꯅ ꯂꯨꯅ ꯅꯥꯟꯅ ꯊꯝꯕꯗ ꯌꯥꯝꯅ ꯃꯇꯦꯡ ꯑꯣꯏ ꯍꯥꯏꯕꯅꯤꯀꯣ꯫ ꯑꯗꯨꯒ ꯁꯤꯒꯤ ꯃꯈꯣꯏꯒꯤ ꯁꯤꯒꯤ ꯍꯥꯞꯄꯁꯤꯒꯤ ꯃꯥꯒꯤ ꯀꯩꯅꯣꯁꯦ, ꯄ꯭ꯔꯥꯏꯁ ꯍꯥꯏꯇꯥꯔꯦ, ꯁꯤꯒꯤ ꯀꯌꯥꯃꯨꯛ? ꯄ꯭ꯔꯥꯏꯁꯁꯦ 4000ꯗꯩꯅ 5000 ꯐꯥꯎ ꯂꯩ, ꯃꯥꯏ ꯀ꯭ꯋꯥꯂꯤꯇꯤ ꯀ꯭ꯋꯥꯂꯤꯇꯤ ꯃꯇꯨꯡ ꯏꯟꯅ꯫ ꯑꯣ, 4000ꯗꯩꯅ 5000 ꯐꯥꯎ? ꯀ꯭ꯋꯥꯂꯤꯇꯤ ꯃꯈꯥ ꯄꯣꯜꯂꯦꯕ꯫ ꯑꯣꯀꯦ꯫ ꯒꯥꯔꯤꯁꯤ ꯌꯥꯝꯅ ꯐꯖꯩ, ꯇꯥꯇꯥꯒꯤ ꯅꯦꯛꯁꯟ ꯁꯦꯟꯇꯔ ꯀꯣꯟꯁꯣꯜꯗꯨꯅꯤꯀꯣ, ꯄꯨꯔꯥ ꯁꯤ ꯒ꯭ꯂꯣꯁꯤꯗ ꯌꯥꯝꯅ ꯐꯖꯅ ꯀꯩꯅꯣ ꯇꯧꯋꯤꯀꯣ꯫ ꯑꯗꯣ ꯌꯦꯡꯃꯤꯟꯅꯁꯦ, ꯃꯣꯏ ꯍꯧꯖꯤꯛ ꯌꯥꯝ ꯀꯟꯅ ꯀꯩꯅꯣ ꯇꯧꯔꯤꯀꯣ꯫ ꯑꯗꯒꯤ ꯃꯈꯣꯏ ꯁꯤꯠꯀꯁꯨ ꯂꯣꯏ ꯐꯨꯛꯇꯣꯛꯑꯦ꯫ ꯁꯤꯠꯀꯤꯁꯨ ꯀꯕꯔ ꯍꯥꯞꯀꯅꯤꯀꯣ? ꯍꯥꯞꯀꯅꯤ꯫ ꯑꯣ, ꯁꯤꯠ ꯀꯕꯔ ꯍꯥꯞꯄꯛꯄꯒꯤꯗꯨꯁꯨ ꯑꯩ ꯑꯗꯨꯝ ꯍꯥꯞꯆꯔꯛꯑꯒꯦꯀꯣ꯫ ꯑꯩ ꯍꯧꯖꯤꯛ ꯃꯣꯏ ꯁꯤꯠ ꯀꯕꯔ ꯍꯥꯞꯐꯝꯗ ꯑꯃꯨꯛ ꯆꯪꯉꯦ꯫ ꯁꯤꯗ ꯂꯩꯔꯤꯁꯦ꯫ ꯇꯨ ꯁꯤꯠ ꯀꯕꯔ ꯁꯤꯅꯤꯀꯣ꯫ ꯕ꯭ꯔꯗꯔ, ꯀꯩꯅꯣꯝꯇ ꯍꯪꯖꯒꯦ꯫ ꯑꯩꯈꯣꯏꯒꯤ ꯁꯤꯒꯤ ꯁꯤꯠ ꯀꯕꯔꯁꯦ, ꯁꯤꯒꯤ ꯀ꯭ꯋꯥꯂꯤꯇꯤꯁꯤꯗꯩꯗ ꯀꯌꯥꯃꯨꯛꯀꯗꯤ, ꯄ꯭ꯔꯥꯏꯁꯁꯦ ꯀꯌꯥꯃꯨꯛ? ꯀ꯭ꯋꯥꯂꯤꯇꯤꯁꯦ ꯑꯩꯈꯣꯏꯒꯤꯁꯦ ꯃꯈꯜ ꯃꯈꯜ ꯂꯩꯌꯦꯕꯀꯣ, ꯀ꯭ꯋꯥꯂꯤꯇꯤꯁꯦ꯫ ꯍꯥꯏꯕꯗꯤ ꯀꯝꯄꯅꯤ ꯃꯈꯜ ꯃꯈꯜ ꯃꯇꯨꯡ ꯏꯟꯅ ꯑꯩꯈꯣꯏ ꯁꯤꯒꯤ ꯃꯃꯜꯁꯦ ꯑꯣꯏꯅ ꯍꯧꯖꯤꯛ KM auto ꯐꯣꯝꯅꯦꯕꯀꯣ꯫ ꯑꯣ꯫ ꯑꯗꯨꯒꯤ ꯀꯝꯄꯅꯤꯁꯦ ꯑꯗꯨꯃꯥꯏꯅ ꯂꯩ꯫ ꯑꯗꯣ ꯁꯤꯒꯤꯅ ꯃꯃꯜꯁꯦ ꯍꯧꯖꯤꯛꯀꯤ ꯑꯣꯏꯅꯗꯤ ꯁꯤ ꯑꯩꯈꯣꯏꯅ 8200 ꯈꯔ ꯁꯨꯃꯥꯏꯅ ꯂꯩ꯫ ꯑꯣ, 8200ꯃꯨꯛ ꯂꯩꯌꯦꯕ ꯁꯤꯒꯤ ꯀꯩꯅꯣꯁꯤꯗ꯫ ꯁꯤꯁꯦ ꯀꯔꯤ ꯀꯝꯄꯅꯤ ꯑꯣꯏꯗꯣꯏꯅꯣ? ꯍꯥꯏꯐꯦꯠ ꯕ꯭ꯔꯦꯟ ꯃꯃꯤꯡ꯫ ꯀꯝꯄꯅꯤꯁꯦ ꯑꯣꯇꯣ ꯐꯣꯝ ꯑꯩꯈꯣꯏ ꯃꯈꯜ ꯃꯈꯜ ꯂꯩꯌꯦꯕꯀꯣ꯫ ꯑꯣ, ꯍꯥꯏꯐꯦꯠꯇꯪ ꯎꯠꯄꯤꯕ ꯌꯥꯒꯗ꯭ꯔꯥ? ꯌꯥꯅꯤ, ꯌꯥꯅꯤ꯫ ꯑꯣ, ꯁꯤꯗ ꯂꯩꯔꯦ ꯃꯣꯏ ꯁꯤꯒꯤ, ꯁꯤ ꯊꯥꯔꯤꯁꯦ꯫ ꯃꯃꯤꯡꯗꯣ, ꯃꯥꯒꯤ ꯀꯝꯄꯅꯤ ꯃꯃꯤꯡꯗꯣ꯫ ꯀꯝꯄꯅꯤ ꯀꯝꯄꯅꯤ ꯃꯇꯨꯡ ꯏꯟꯅ ꯔꯦꯠꯁꯦ꯫ ꯔꯦꯠꯁꯣ? ꯇꯣꯉꯥꯟ ꯇꯣꯉꯥꯟꯕ ꯔꯦꯠ ꯂꯩ꯫ ꯇꯣꯉꯥꯟ ꯇꯣꯉꯥꯟꯕ ꯔꯦꯠ꯫ 8000ꯗꯒꯤ 10 ꯄꯤꯕ, 14 ꯐꯥꯎꯒꯤ ꯑꯗꯨꯃꯥꯏꯅ ꯆꯥꯡꯗ ꯂꯣꯏ ꯂꯩ꯫ ꯑꯣ, ꯀ꯭ꯋꯥꯂꯤꯇꯤ ꯑꯐꯕꯁꯦ꯫ ꯀ꯭ꯋꯥꯂꯤꯇꯤ, ꯁꯤꯗꯤ ꯑꯗꯨꯝ ꯀ꯭ꯋꯥꯂꯤꯇꯤ ꯑꯗꯨꯝ ꯐꯕ ꯁꯤ꯫ ꯁꯤ ꯑꯗꯨꯝ ꯄꯥꯏꯕꯗ ꯑꯗꯨꯝ ꯈꯪꯉꯦꯀꯣ, ꯀ꯭ꯋꯥꯂꯤꯇꯤꯁꯦ ꯑꯗꯨꯝ ꯐꯕ ꯃꯥꯜꯂꯦꯀꯣ ꯄꯣꯠꯁꯦ꯫ ꯑꯩꯒꯤꯗꯨꯒ ꯌꯦꯡꯉꯨꯔꯒꯗꯤ ꯁꯤ ꯑꯗꯨꯝ ꯈꯤꯇꯪ ꯐꯕꯗꯧꯅ ꯇꯧꯋꯦ ꯄꯣꯠꯁꯦꯀꯣ, ꯀ꯭ꯋꯥꯂꯤꯇꯤꯁꯦ꯫ ꯑꯗꯣ ꯄ꯭ꯔꯥꯏꯁ ꯔꯦꯟꯖꯁꯦ ꯃꯥꯏ ꯄꯣꯠꯇꯨꯒꯤ, ꯃꯥꯏ ꯀꯝꯄꯅꯤ ꯀꯝꯄꯅꯤꯗꯨꯒꯤ ꯃꯇꯨꯡ ꯏꯟꯅ ꯀ꯭ꯋꯥꯂꯤꯇꯤꯁꯦ ꯈꯦꯠꯅꯩ ꯍꯥꯏ꯫ ꯑꯗꯨꯒꯤ ꯃꯇꯨꯡ ꯏꯟꯅ ꯄ꯭ꯔꯥꯏꯁ ꯔꯦꯟꯖꯁꯦ 14 ꯐꯥꯎꯕ ꯑꯗꯨꯝ ꯂꯩ ꯍꯥꯏꯀꯣ꯫ ꯑꯗꯣ ꯕ꯭ꯔꯗꯔ, ꯁꯤ ꯁꯤꯗ ꯂꯩꯔꯤꯕꯁꯤꯡꯁꯦ ꯃꯊꯪ ꯃꯊꯪ ꯄ꯭ꯔꯥꯏꯁꯀ ꯀꯣꯟꯅꯅ ꯁꯨꯝ ꯁꯤꯗ ꯂꯩꯔꯤꯕ ꯑꯩꯈꯣꯏꯒꯤ ꯑꯦꯛꯁꯦꯁꯔꯤꯁ ꯍꯥꯏꯒꯗ꯭ꯔꯥꯀꯣ, ꯑꯗꯒꯤ ꯃꯣꯏꯒꯤ ꯑꯀꯦ ꯑꯃꯧꯒꯤ ꯄꯣꯠꯁꯤꯡꯁꯦ ꯃꯊꯪ ꯃꯊꯪ ꯍꯥꯏꯕꯤꯕ ꯌꯥꯒꯗ꯭ꯔꯥ? ꯌꯥꯏ, ꯌꯥꯏ꯫ ꯑꯩꯈꯣꯏ ꯁꯤꯗ ꯂꯩꯖꯩꯁꯤꯅ ꯔꯦꯟ ꯒꯥꯔꯗꯀꯤ ꯁꯤꯔꯤꯁꯅꯦ꯫ ꯁꯤꯒꯤꯁꯤꯅ ꯔꯦꯟ ꯒꯥꯔꯗ ꯉꯥꯛꯇꯅꯦꯕꯀꯣ? ꯔꯦꯟ ꯒꯥꯔꯗ ꯉꯥꯛꯇꯅꯦ꯫ ꯑꯣꯀꯦ꯫ ꯁꯣꯝ ꯃꯅꯤꯡꯗ, ꯁꯣꯝꯗ ꯂꯩꯔꯤꯁꯤꯅ ꯑꯩꯈꯣꯏꯒꯤ ꯃꯗ ꯐ꯭ꯂꯦꯞ꯫ ꯑꯣ, ꯁꯤꯅ ꯃꯗ ꯐ꯭ꯂꯦꯞ꯫ ꯑꯗꯣ ꯁꯤ ꯀꯝꯄꯅꯤ ꯂꯣꯏꯅꯃꯛ, ꯂꯣꯏꯅ, ꯍꯥꯏꯗꯤ ꯒꯥꯔꯤ ꯈꯨꯗꯤꯡꯃꯛꯀꯤ ꯂꯣꯏꯅ ꯐꯪꯕ꯭ꯔꯥ, ꯀꯃꯥꯏꯅ ꯇꯧꯋꯤ? ꯂꯣꯏ, ꯒꯥꯔꯤꯒꯤꯗꯤ ꯂꯣꯏ ꯑꯦꯚꯥꯏꯂꯦꯕꯜ ꯑꯣꯏꯒꯅꯤ ꯑꯩꯈꯣꯏ ꯁꯤ ꯗꯨꯀꯥꯟ꯫ ꯑꯣ, ꯂꯣꯏꯅ ꯐꯪꯉꯦꯕꯀꯣ? ꯐꯪꯒꯅꯤ꯫ ꯑꯣꯀꯦ, ꯑꯗꯨꯒ ꯑꯩꯈꯣꯏ ꯁꯤꯒꯤ ꯒꯥꯔꯤꯒꯤ ꯑꯩꯈꯣꯏꯒꯤ ꯇꯤꯟꯇꯦꯠ ꯅꯞꯄꯁꯦ, ꯁꯤ ꯇꯤꯟꯇꯦꯠ ꯅꯞꯄꯁꯦ ꯃꯥꯒꯤ ꯑꯩꯈꯣꯏꯒꯤ ꯒꯥꯔꯤ ꯒꯥꯔꯤꯒꯤ ꯃꯈꯥ ꯄꯣꯟꯕ꯭ꯔꯥ? ꯁꯤ ꯄ꯭ꯔꯥꯏꯁꯁꯦ ꯀꯃꯥꯏꯅ ꯇꯧꯋꯤ? ꯄ꯭ꯔꯥꯏꯁꯁꯦ ꯒꯥꯔꯤ ꯒꯥꯔꯤꯒꯤ ꯃꯈꯥ ꯄꯣꯜꯂꯦ꯫ ꯑꯗꯨꯝ ꯕꯣꯂꯦꯔꯣꯒꯨꯝꯕ, ꯁ꯭ꯀꯣꯔꯄꯤꯑꯣ, ꯑꯦꯅꯤ ꯒꯥꯔꯤ ꯈꯤꯇꯪ ꯆꯥꯎꯈꯠꯄꯁꯦ, ꯁꯤꯅ ꯃꯃꯜ ꯇꯣꯡꯉꯥꯜꯂꯦ꯫ ꯑꯗꯨꯒ ꯀꯥꯔꯒꯨꯝꯕ ꯁꯨꯝ ꯅꯣꯔꯃꯦꯜꯂꯤ ꯑꯣꯏꯔꯤꯁꯦ, i20ꯒꯨꯝꯕ, ꯕꯥꯂꯦꯅꯣꯒꯨꯝꯕꯁꯦ, ꯃꯣꯏꯗꯅ ꯀꯌꯥꯃꯨꯛꯀꯤ ꯆꯥꯡꯁꯦ ꯍꯥꯏꯐꯦꯠ? ꯆꯥꯡꯁꯦ ꯑꯩꯈꯣꯏꯅ 1500ꯃꯨꯛꯇꯤ ꯑꯗꯨꯃꯥꯏꯅ ꯂꯧꯕꯅꯦ꯫ ꯑꯗꯨꯝ ꯁꯨꯝ ꯇꯥꯊꯣꯛ ꯇꯥꯁꯤꯟ ꯇꯧꯔꯒ ꯑꯗꯨꯝ ꯈꯔ ꯍꯣꯡꯅ ꯑꯗꯨꯝ ꯁꯥꯔꯒ ꯇꯧꯋꯦ ꯍꯥꯏꯇꯥꯔꯦ꯫ ꯑꯣꯀꯦ꯫ ꯌꯥꯝ ꯆꯠꯅꯕꯤ ꯔꯦꯠ ꯍꯥꯏꯕ ꯑꯃꯁꯨ ꯂꯩꯕ꯫ ꯃꯥꯅꯦ, ꯃꯥꯅꯦ, ꯃꯥꯅꯦ꯫ ꯗꯨꯀꯥꯟꯒꯤ ꯑꯣꯏꯕ ꯔꯦꯠ꯫ ꯑꯣ, ꯑꯗꯩꯗ ꯁꯤꯗꯩꯗ ꯑꯩꯈꯣꯏꯒꯤ ꯒꯥꯔꯤꯒꯤ ꯔꯦꯄꯤꯡ ꯇꯧꯕ ꯈꯣꯠꯄꯁꯦ, ꯑꯁꯤꯁꯨ ꯂꯣꯏꯅꯃꯛ ꯑꯗꯨꯝ ꯇꯧꯕ꯭ꯔꯥ, ꯀꯃꯥꯏꯅ ꯇꯧꯋꯤ? ꯑꯣꯜ ꯂꯣꯏ ꯇꯧꯔꯦ, ꯔꯦꯄꯤꯡ ꯇꯧꯔꯦ, PPF ꯅꯞꯄ, ꯑꯗꯒꯤ ꯑꯣꯜ ꯀꯥꯏꯟ ꯑꯩꯈꯣꯏꯒꯤ ꯃꯤꯅ ꯄꯨꯔꯛꯑꯒ ꯑꯩꯈꯣꯏ ꯇꯧꯕꯤꯌꯨ ꯍꯥꯏꯕꯁꯨ ꯂꯣꯏ ꯇꯧꯋꯦ꯫ ꯁꯤꯒꯤ ꯁꯥꯔꯚꯤꯁ ꯂꯣꯏ ꯐꯪꯉꯦ꯫ ꯑꯣꯀꯦ, ꯁꯥꯔꯚꯤꯁ ꯑꯌꯥꯝꯕ ꯂꯣꯏꯅꯃꯛ ꯁꯤꯗ ꯂꯣꯏ ꯇꯧꯔꯦꯀꯣ? ꯑꯗꯨꯒ ꯋꯦꯌꯔꯤꯡꯒꯤ, ꯇꯦꯞꯀꯤ, ꯁ꯭ꯄꯤꯀꯔꯒꯤ ꯂꯣꯏꯅ ꯌꯥꯅꯤ꯫ ꯑꯗꯨꯒ ꯀꯩꯅꯣꯒꯤꯗꯤ ꯑꯩꯈꯣꯏꯒꯤ ꯒꯥꯔꯤꯗ ꯑꯩꯈꯣꯏ ꯁꯟꯔꯨꯐꯀꯨꯝꯕ ꯍꯥꯞꯅꯤꯡꯕ ꯂꯩꯗꯥꯏꯅꯦ, ꯑꯗꯨꯝꯕꯒꯤꯗꯤ ꯑꯗꯨꯝ ꯁꯤꯗ ꯇꯧꯕ ꯌꯥꯕ꯭ꯔꯥ, ꯀꯃꯥꯏꯅ ꯇꯧꯋꯤ? ꯁꯟꯔꯨꯐꯀꯤꯁꯦ ꯍꯧꯖꯤꯛꯇꯤ ꯑꯩꯈꯣꯏ ꯁꯤꯗꯗꯤ ꯀꯩꯅꯣ ꯇꯧꯗ꯭ꯔꯦ꯫ ꯑꯗꯨꯒ ꯑꯇꯩ ꯑꯇꯩꯒꯤ ꯃꯌꯥꯝ ꯀꯩꯅꯣ ꯃꯌꯥꯝꯁꯦ, ꯁꯤꯒꯤꯗꯤ ꯂꯣꯏ ꯌꯥꯔꯅꯤ꯫ ꯑꯣ, ꯁꯟꯔꯨꯐ ꯈꯛꯇꯪꯗꯤ ꯍꯥꯞꯄ ꯈꯣꯠꯄ, ACꯒꯨꯝꯕ ꯇꯧꯕꯗꯤ ꯑꯩꯈꯣꯏ ꯄꯥꯏꯗ꯭ꯔꯦ꯫ ꯑꯣ꯫ ꯑꯗ ꯇꯣꯉꯥꯟꯕ ꯑꯃ ꯑꯣꯏꯔꯦ꯫ ꯑꯣ, ꯑꯇꯣꯞꯄꯁꯤꯡꯗꯤ ꯂꯣꯏ ꯂꯩꯌꯦꯕꯀꯣ? ꯋꯦꯌꯔꯤꯡꯒꯤꯗꯤ ꯁꯤꯁꯇꯦꯝ, ꯑꯗꯒꯤ ꯇꯦꯞ ꯍꯥꯞꯄ, ꯑꯗꯒꯤ ꯇꯦꯞ ꯑꯗꯨ ꯐꯤꯠꯇꯤꯡ ꯇꯧꯕ, ꯀꯦꯃꯦꯔꯥ ꯍꯥꯞꯄ, ꯑꯣꯀꯦ꯫ ꯂꯣꯏꯅꯃꯛ ꯌꯥꯅꯤ꯫ ꯑꯣ, ꯑꯗꯨꯒ ꯁꯤꯒꯤ ꯍꯥꯏꯐꯦꯠ ꯁꯤꯗ ꯂꯩꯔꯤꯁꯤꯡꯁꯦ ꯀꯔꯝꯕ ꯒꯥꯔꯤ ꯃꯈꯜꯒꯤꯅꯣ ꯍꯥꯏꯐꯦꯠꯇꯪ ꯇꯥꯛꯄꯤꯕ ꯌꯥꯗ꯭ꯔꯥ? ꯒꯥꯔꯤꯁꯤ ꯂꯩꯁꯦ, ꯁꯤꯅ ꯁꯤ ꯀꯩꯅꯣꯅꯦ꯫ ꯑꯩꯈꯣꯏ ꯁꯤꯅ ꯃꯣꯗꯤ ꯀꯩꯅꯣ ꯑꯩꯈꯣꯏꯒꯤ ꯁꯣ ꯑꯣꯏꯅ ꯊꯝꯕꯅꯦꯕ꯫ ꯑꯣ, ꯁꯣ ꯑꯣꯏꯅ꯫ ꯒꯣꯗꯥꯎꯟ ꯃꯅꯨꯡꯗꯁꯨ ꯂꯩꯔꯤ꯫ ꯑꯣ, ꯃꯅꯨꯡꯗ ꯍꯥꯏꯐꯦꯠꯇꯪ ꯎꯠꯄꯤꯕ ꯌꯥꯒꯗ꯭ꯔꯥ? ꯃꯅꯨꯡꯂꯣꯝꯗ ꯆꯪꯉꯒ ꯑꯝꯇ ꯌꯦꯡꯃꯤꯟꯅꯁꯦ, ꯑꯩꯈꯣꯏꯒꯤ ꯂꯩꯔꯤꯕꯁꯤꯡꯁꯦ꯫ ꯁꯤꯅ ꯁꯤꯠ ꯀꯕꯔ ꯉꯥꯛꯇꯅꯦ ꯁꯣꯝꯗ ꯂꯩꯔꯤꯁꯤꯡꯁꯦ꯫ ꯁꯤꯠ ꯀꯕꯔꯁꯦ ꯃꯈꯜ ꯑꯌꯥꯝꯕ ꯂꯣꯏꯅ ꯐꯪꯉꯦ ꯍꯥꯏꯇꯥꯔꯦ꯫ ꯑꯗꯨꯝ ꯑꯄꯥꯝꯕ ꯑꯗꯨꯝ ꯂꯥꯛꯑꯒ ꯁꯤꯗ ꯑꯗꯨꯝ ꯌꯦꯡꯕꯤꯕ ꯌꯥꯒꯅꯤ꯫ ꯁꯤꯅ ꯂꯦꯃꯤꯅꯦꯁꯟ ꯀꯣ, ꯍꯧꯖꯤꯛ ꯊꯥꯈꯤꯕ, ꯉꯁꯥꯏ ꯅꯦꯛꯁꯟꯗ ꯊꯥꯈꯤꯕ꯫ ꯑꯣ, ꯁꯤꯅ ꯂꯦꯃꯤꯅꯦꯁꯟ꯫ ꯑꯗꯨ ꯃꯣꯏꯁꯦ ꯄ꯭ꯔꯥꯏꯁꯁꯤ ꯀꯌꯥꯃꯨꯛ ꯂꯩ, ꯀꯃꯥꯏꯅ ꯇꯧꯋꯤ? ꯄ꯭ꯔꯥꯏꯁꯁꯦ ꯀꯥꯔꯒꯤ ꯅꯣꯔꯃꯦꯜꯂꯤ ꯑꯣꯏꯅ ꯑꯩꯈꯣꯏꯁꯤ 5000ꯗꯒꯤ, ꯑꯗꯒꯤ 5000, 5500, 6000, ꯃꯥꯏ ꯃꯥꯏ ꯀꯝꯄꯅꯤꯁꯨ ꯂꯩ ꯁꯤꯒꯤꯁꯨꯀꯣ꯫ ꯀꯝꯄꯅꯤꯁꯤꯁꯨ ꯉꯁꯥꯏꯒꯤ ꯀ꯭ꯋꯥꯂꯤꯇꯤꯒꯤ ꯃꯇꯨꯡ ꯏꯟꯅꯀꯣ꯫ ꯒꯥꯔꯤ ꯒꯥꯔꯤꯒꯤ ꯂꯣꯏ ꯂꯥꯛꯑꯦ ꯃꯁꯥ ꯃꯁꯥꯒꯤ ꯂꯦꯃꯤꯅꯦꯁꯟꯁꯦ꯫ ꯁꯤꯅ XUV 300 ꯊꯥꯏꯁꯦ꯫ ꯁꯤꯅ XUV 300 ꯑꯣꯏꯗꯣꯏꯅꯦ꯫ ꯑꯁꯤ ꯂꯩꯁꯤ ꯂꯦꯃꯤꯅꯦꯁꯟ ꯁꯦꯔꯤꯁ ꯑꯣꯏꯗꯣꯏꯅꯦ꯫ ꯑꯗꯨꯒꯤ ꯃꯊꯛꯇ ꯂꯩꯔꯦ꯫ ꯁꯣꯝꯗꯁꯨꯀꯣ꯫ ꯁꯣꯝꯒꯤꯁꯤꯅ ꯁꯣꯝꯗꯁꯨ ꯌꯥꯝ ꯃꯆꯥ ꯃꯆꯥ ꯄ꯭ꯔꯗꯛ꯫ ꯑꯗꯩ ꯁꯤꯗꯅ ꯑꯩꯈꯣꯏꯒꯤ ꯄ꯭ꯔꯗꯛ ꯑꯩꯈꯣꯏꯒꯤ ꯃꯆꯥ ꯃꯆꯥ ꯍꯥꯏꯇꯥꯔꯦ꯫ ꯁꯤꯁꯤꯅ ꯀꯔꯤ? ꯁꯤꯗ ꯗꯣꯔ ꯒꯥꯔꯗ ꯍꯥꯏꯇꯥꯔꯦ꯫ ꯑꯣ, ꯁꯤꯅ ꯗꯣꯔ ꯒꯥꯔꯗꯀꯤꯅꯤꯀꯣ꯫ ꯑꯩꯈꯣꯏꯒꯤ ꯊꯣꯡꯗ ꯃꯄꯥꯟꯗ꯫ ꯑꯣ, ꯃꯄꯥꯟ ꯅꯞꯄ, ꯑꯗꯒꯤ ꯁꯤ ꯅꯝꯕꯔ ꯄ꯭ꯂꯦꯠ꯫ ꯁꯤ number plate. Holder, car holder. ꯑꯣ, ꯐꯣꯟꯒꯤ ꯃꯣꯕꯥꯏꯜ ꯍꯣꯜꯗꯔ ꯍꯥꯏꯇꯥꯔꯦ꯫ ꯑꯗꯒꯤ ꯁꯤ ꯃꯆꯥ ꯃꯆꯥ ꯀꯣ, ꯃꯥꯔꯨꯇꯤ ꯁ꯭ꯋꯤꯐ꯭ꯠ ꯁꯦꯟꯇ꯭ꯔꯣ ꯊꯥꯕ꯫ ꯑꯣ, ꯒꯥꯔꯤꯒꯤ ꯃꯃꯤꯡ ꯀꯩꯒꯤ ꯊꯥꯕꯒꯤꯗꯣ꯫ ꯑꯗꯩ ꯑꯦꯟꯇꯦꯅꯥ, ꯑꯗꯒꯤ ꯋꯥꯏꯄꯔ꯫ ꯑꯗꯩ ꯁꯤꯅ ꯄꯔꯐ꯭ꯌꯨꯝ ꯀꯣ꯫ ꯄꯔꯐ꯭ꯌꯨꯝ, ꯑꯗꯒꯤ ꯇꯥꯋꯦꯜ꯫ ꯇꯥꯋꯦꯜꯁꯤ ꯂꯩꯔꯦ꯫ ꯀꯤ ꯆꯦꯟ꯫ ꯑꯗꯩ ꯁꯤꯅ ꯑꯦꯛꯖꯣꯁꯇꯨꯅꯤꯀꯣ, ꯐꯦꯛ ꯑꯦꯛꯖꯣꯁꯇꯣ꯫ ꯑꯇꯣꯞꯄ ꯀꯔꯤ ꯀꯔꯤ? ꯀꯥꯔ ꯆꯥꯔꯖꯔ, ꯑꯗꯩ ꯄꯔꯐ꯭ꯌꯨꯝ ꯀꯣ꯫ ꯄꯔꯐ꯭ꯌꯨꯝ꯫ ꯑꯗꯩ ꯒꯥꯔꯤ ꯄꯣꯂꯤꯁ ꯇꯧꯕꯒꯤ ꯑꯣꯏꯗꯣꯏꯔꯣ ꯁꯤꯅ? ꯄꯣꯂꯤꯁꯀꯤꯅꯦ꯫ ꯑꯣꯀꯦ꯫ ꯍꯥꯏꯗꯤ ꯗꯨꯀꯥꯟꯁꯦ ꯁꯤ ꯅꯠꯇꯕ ꯑꯗꯨꯝꯕꯁꯨ ꯂꯩꯕꯀꯣ꯫ ꯑꯗꯨ ꯁꯨꯝ ꯑꯩꯈꯣꯏꯅ ꯁꯤ ꯈꯔ ꯃꯆꯥ ꯄꯨꯔꯥ ꯑꯣꯏꯅ ꯄꯨꯊꯣꯛꯇ꯭ꯔꯦꯕ, ꯌꯥꯝ ꯌꯥꯝꯕꯅꯤꯅꯀꯣ꯫ ꯌꯥꯝꯕꯅꯤꯅꯀꯣ꯫ ꯈꯔ ꯈꯔ ꯊꯝꯃꯒ꯫ ꯑꯣꯀꯦ꯫ ꯑꯗꯨꯅ ꯐꯣꯛ ꯂꯥꯏꯠ ꯍꯥꯏ, ꯐꯣꯛ ꯂꯥꯏꯠ꯫ ꯑꯣ, ꯁꯤꯅ ꯐꯣꯛ ꯂꯥꯏꯠꯀꯤꯀꯣ? ꯐꯣꯛ ꯂꯥꯏꯠ, ꯕꯣꯂꯦꯔꯣ, ꯕꯦꯅꯨ, ꯊꯥꯔ꯫ ꯑꯣ, ꯂꯣꯏ ꯂꯩꯔꯦ, ꯒꯥꯔꯤ ꯑꯌꯥꯝꯕ ꯂꯣꯏꯅꯃꯛ ꯐꯪꯉꯦꯀꯣ? ꯆꯥꯅꯕ ꯃꯥꯜꯂꯦ꯫ ꯕꯣꯗꯤ ꯀꯣꯚꯔ꯫ ꯑꯣ, ꯁꯤꯅ ꯕꯣꯗꯤ ꯀꯣꯚꯔꯅꯦꯕꯀꯣ? ꯑꯣꯀꯦ꯫ ꯑꯗꯒꯤ ꯃꯥꯒꯤ ꯁꯤ ꯑꯦꯟꯗ꯭ꯔꯣꯏꯗꯀꯤ ꯀꯩꯅꯣꯁꯦ, ꯁꯤ ꯄ꯭ꯔꯥꯏꯁꯁꯤ ꯀꯌꯥꯃꯨꯛꯀꯗꯤ ꯂꯩ? ꯄ꯭ꯔꯥꯏꯁꯁꯦ ꯃꯈꯜ ꯃꯈꯜ ꯂꯩꯌꯦ ꯃꯥꯁꯨ꯫ ꯀꯝꯄꯅꯤꯁꯦ꯫ ꯖꯦꯅꯣꯁꯅꯦꯀꯣ꯫ ꯖꯦꯅꯣꯁꯁꯦ ꯃꯥꯗꯤ MRP ꯂꯣꯏ ꯂꯥꯛꯀꯅꯤ꯫ ꯁꯤ 22 ꯂꯩ꯫ ꯑꯗꯨꯝ ꯑꯩꯈꯣꯏꯅ ꯂꯧꯒꯦ ꯍꯥꯏꯔꯒꯗꯤ ꯑꯗꯨꯝ ꯄꯥꯔꯁꯦꯟꯇꯦꯖ ꯈꯔ ꯇꯥꯔꯒ ꯄꯤ꯫ ꯑꯣꯀꯦ꯫ ꯐꯤꯛꯁꯇꯤ ꯑꯣꯏꯗꯦ꯫ ꯑꯣꯀꯦ꯫ MRP ꯗꯒꯤ ꯈꯔ ꯇꯥꯔꯛꯀꯅꯤ꯫ ꯑꯗꯨ ꯁ꯭ꯇꯤꯀꯔ ꯃꯈꯜ ꯃꯈꯜ꯫ ꯁ꯭ꯄꯤꯀꯔ ꯁꯦꯔꯤꯁ ꯁ꯭ꯋꯥꯏꯁꯤꯅ꯫ ꯁꯤꯅ ꯁ꯭ꯄꯤꯀꯔꯒꯤ ꯉꯥꯛꯇꯅꯦꯕꯀꯣ꯫ ꯁ꯭ꯄꯤꯀꯔꯒꯤꯁꯨ ꯃꯈꯜ ꯃꯌꯥꯝ ꯑꯃ ꯂꯩꯔꯦ ꯍꯧꯖꯤꯛ ꯁꯤꯗꯩꯗ꯫ ꯑꯗꯨꯒ ꯁꯣꯝꯗ ꯂꯩꯔꯤꯁꯤꯡꯁꯤꯅ ꯑꯩꯈꯣꯏꯒꯤ ꯒꯥꯔꯤꯒꯤ ꯃꯃꯥꯡꯒꯤ ꯒ꯭ꯔꯤꯜ ꯍꯥꯏꯇꯥꯔꯦ꯫ ꯒ꯭ꯔꯤꯜ ꯃꯃꯥꯡꯒꯤ꯫ ABS guard. ABS guard ꯀꯣ꯫ ꯁꯤꯅ ꯀꯔꯤꯒꯤ ꯑꯣꯏꯗꯣꯏꯅꯣ? ꯁ꯭ꯀꯣꯔꯄꯤꯌꯣ꯫ ꯁ꯭ꯀꯣꯔꯄꯤꯌꯣꯒꯤ꯫ ꯑꯗꯩ ꯕꯣꯂꯦꯔꯣ꯫ ꯁꯤꯅ ꯕꯣꯂꯦꯔꯣ꯫ ꯍꯣꯏ꯫ ꯁꯤ ꯁꯣ ꯑꯣꯏꯅ ꯑꯩꯈꯣꯏ ꯁꯤꯅ XUV 500 ꯁꯤ ꯂꯩꯔꯦ꯫ ꯁꯤꯅ ꯖꯤꯞꯀꯤꯀꯣ꯫ ꯃꯈꯜ ꯃꯈꯜ ꯂꯩ, ꯗꯤꯐ꯭ꯌꯨꯖꯔ꯫ ꯁꯤꯅ ꯗꯤꯐ꯭ꯌꯨꯖꯔ꯫ ꯗꯤꯐ꯭ꯌꯨꯖꯔ꯫ ꯑꯗꯒꯤ ꯁ꯭ꯋꯤꯐ꯭ꯠ ꯑꯅꯧꯕꯒꯤ ꯁ꯭ꯄꯣꯏꯂꯔ꯫ ꯑꯣ, ꯁ꯭ꯄꯣꯏꯂꯔꯒ ꯂꯣꯏ ꯂꯩꯔꯦ꯫ 3D, 7D ꯃꯦꯠ꯫ ꯑꯣ, 3D ꯁꯤ 7D ꯃꯦꯠ꯫ ꯁꯦ, 7D ꯃꯦꯠꯁꯦ ꯁꯤ ꯀꯔꯤ ꯀꯝꯄꯅꯤꯒꯤ ꯑꯣꯏꯗꯣꯏꯅꯣ? ꯀꯌꯥꯃꯨꯛꯀꯗꯤ ꯄ꯭ꯔꯥꯏꯁ ꯀꯌꯥꯃꯨꯛ ꯂꯩ ꯁꯤ? ꯄ꯭ꯔꯥꯏꯁ ꯂꯥꯛꯑꯦ ꯁꯤꯁꯨꯀꯣ꯫ ꯁꯤ ꯄ꯭ꯔꯥꯏꯁꯁꯦ ꯃꯥꯏ ꯃꯥꯏ ꯒꯥꯔꯤ ꯒꯥꯔꯤꯒꯤ ꯂꯥꯛꯀꯅꯤ ꯁꯤ꯫ ꯁꯤ ꯁ꯭ꯋꯤꯐꯠ 18ꯒꯤ꯫ ꯁ꯭ꯋꯤꯐꯠꯀꯤꯅꯦꯕ? ꯁ꯭ꯋꯤꯐꯠ ꯑꯅꯧꯕ ꯁ꯭ꯋꯤꯐꯠꯇꯣ꯫ ꯑꯅꯧꯕ ꯁ꯭ꯋꯤꯐꯠꯇꯣ꯫ ꯑꯗꯨ ꯀꯌꯥꯃꯨꯛ ꯂꯩꯒꯦ ꯃꯥꯁꯦ? ꯁꯤ ꯃꯃꯜꯁꯦ 7,424ꯃꯨꯛ ꯂꯩ꯫ ꯑꯣ꯫ ꯁꯨꯃꯥꯏꯅ ꯑꯗꯒꯤ ꯊꯥꯔꯒꯤꯀꯣ꯫ ꯊꯥꯔꯒꯤ ꯂꯥꯛꯄ ꯃꯈꯜ ꯃꯈꯜ ꯁꯨꯃꯥꯏꯅ ꯂꯣꯏ ꯂꯩ꯫ ꯑꯣ, ꯁꯤꯅ ꯊꯥꯔꯒꯤ꯫ ꯑꯣ꯫ ꯑꯗꯒꯤ ꯅꯣꯔꯃꯦꯜꯒꯤ ꯑꯣꯏꯅ ꯑꯩꯈꯣꯏꯒꯤ ꯊꯥꯅꯤꯡꯕ ꯑꯩꯈꯣꯏꯒꯤ ꯃꯦꯠꯇꯣ꯫ ꯐ꯭ꯂꯣꯔ ꯃꯦꯠ ꯍꯥꯏꯇꯥꯔꯦ꯫ ꯑꯣ, ꯆꯨꯝꯅꯒꯤ ꯑꯩꯈꯣꯏ ꯅꯣꯔꯃꯦꯜꯗꯣ꯫ ꯑꯗꯨꯁꯨ ꯂꯣꯏ ꯂꯩꯕꯀꯣ꯫ ꯑꯣ꯫ ꯑꯣ꯫ ꯔꯕꯔꯒꯤꯁꯨ ꯂꯩ꯫ ꯑꯣ, ꯔꯕꯔꯒꯤꯁꯨ ꯂꯩꯔꯦ꯫ ꯑꯗꯣ ꯂꯣꯏ ꯑꯌꯥꯝꯕ ꯑꯩꯈꯣꯏꯒꯤ ꯒꯥꯔꯤꯒꯤ ꯑꯀꯦ ꯑꯃꯧꯒꯤꯗꯤ ꯑꯌꯥꯝꯕ ꯂꯣꯏ ꯁꯤꯗ ꯐꯪꯉꯦ ꯍꯥꯏꯕ ꯌꯥꯔꯦ꯫ ꯀ꯭ꯔꯣꯝ꯫ ꯁꯤꯅ ꯀ꯭ꯔꯣꯝꯒꯤ ꯉꯥꯛꯇꯅꯦ꯫ ꯁꯤꯅ ꯀ꯭ꯔꯣꯝꯒꯤ ꯊꯕꯛ ꯃꯌꯥꯝ ꯇꯧꯕ ꯌꯥꯔꯦ ꯁꯤꯗꯁꯨ꯫ ꯀ꯭ꯔꯣꯝꯒꯤꯁꯨ ꯂꯣꯏ ꯂꯩꯔꯦ ꯍꯥꯏꯇꯥꯔꯦ, ꯁꯝꯅ ꯍꯥꯏꯔꯕꯗ꯫ ꯑꯗꯣ ꯁꯤꯒꯤꯁꯤꯅ ꯀꯔꯤ ꯑꯣꯏꯗꯣꯏꯅꯣ? ꯁ꯭ꯇꯤꯌꯔꯤꯡ ꯀꯣꯚꯔꯅꯤ꯫ ꯑꯣ, ꯁꯤꯅ ꯑꯩꯈꯣꯏꯒꯤ ꯁ꯭ꯇꯤꯌꯔꯤꯡ ꯑꯣ, ꯁ꯭ꯇꯤꯌꯔꯤꯡ ꯁ꯭ꯇꯤꯆ ꯇꯧꯔ ꯂꯦꯗꯔ ꯈꯣꯠꯂꯒ ꯇꯧꯕꯗꯣ꯫ ꯆꯦꯠꯅ ꯊꯝꯕ ꯍꯥꯏꯇꯥꯔꯦ꯫ ꯑꯣꯀꯦ꯫ ꯑꯗꯣ ꯁꯤꯅ ꯑꯩꯈꯣꯏꯒꯤ ꯍꯦꯗ ꯔꯦꯁ, ꯅꯦꯛ ꯔꯦꯁꯀꯨꯝꯕ ꯂꯣꯏ ꯂꯩꯔꯦ꯫ ꯑꯗꯨꯒ ꯂꯣꯀꯤꯡꯀꯣ꯫ ꯁꯦꯟꯇꯔ ꯂꯣꯀꯤꯡ ꯂꯩ, ꯄꯥꯟꯕ ꯌꯥꯅꯤ꯫ ꯄꯥꯋꯔ ꯋꯤꯟꯗꯣ ꯄꯥꯟꯕ ꯌꯥꯅꯤ꯫ ꯑꯣ, ꯄꯥꯋꯔ ꯋꯤꯟꯗꯣ ꯄꯥꯟꯕ ꯌꯥꯅꯦꯕ꯫ ꯋꯤꯟꯗꯣ ꯂꯩ꯫ ꯑꯣ, ꯁꯤ ꯄꯥꯋꯔ ꯋꯤꯟꯗꯣꯒꯤꯅꯤ ꯁꯤꯅ꯫ ꯁꯦꯟꯇꯔ ꯂꯣꯀꯤꯡꯁꯨ ꯂꯣꯏ ꯂꯩꯔꯦ꯫ ꯂꯣꯀꯤꯡ ꯄꯥꯟꯕ ꯑꯦꯟꯗ꯭ꯔꯣꯏꯗꯀꯣ꯫ ꯃꯈꯜ ꯃꯈꯜ ꯂꯩ꯫ ꯑꯣ꯫ ꯑꯗꯣ ꯁꯤꯒꯤ ꯄ꯭ꯔꯗꯛꯁꯦ, ꯃꯁꯤ ꯑꯩꯈꯣꯏꯅ ꯄꯥꯏꯖꯩꯁꯦ Asian largest GPS tracking company ꯀꯣ, ꯃꯥꯒꯤ let's track. ꯑꯗꯣ ꯃꯁꯤ let's track ꯍꯥꯏꯕꯅꯤ꯫ ꯃꯁꯤ ꯍꯧꯖꯤꯛꯀꯤ ꯃꯇꯝꯗ ꯌꯥꯝꯅ ꯀꯥꯟꯅꯔꯕ ꯑꯗꯨꯝꯕ ꯀꯩꯅꯣꯅꯤ, ꯄ꯭ꯔꯗꯛꯅꯤ ꯍꯥꯏꯕ ꯇꯥꯔꯦ, ꯑꯩꯈꯣꯏꯒꯤ ꯒꯥꯔꯤ ꯂꯣꯏꯕ ꯏꯆꯤꯜ ꯏꯅꯥꯎꯁꯤꯡꯒꯤꯗꯃꯛꯇꯗꯤ꯫ ꯑꯗꯣ ꯁꯤꯒꯤ ꯀꯥꯟꯅꯕꯁꯦ ꯑꯃꯨꯛꯇꯪ ꯍꯥꯏꯐꯦꯠ ꯃꯌꯥꯝꯗ ꯍꯥꯏꯐꯦꯠꯇꯪ ꯍꯥꯏꯕꯤꯌꯨ꯫ ꯁꯤꯒꯤ ꯀꯥꯟꯅꯕꯁꯦ, ꯑꯩꯈꯣꯏ ꯁꯤ ꯀꯥꯟꯅꯕꯁꯦ ꯁꯦꯡꯅ ꯍꯥꯏꯔꯀꯥꯟꯗ ꯑꯩꯈꯣꯏ ꯒꯥꯔꯤ ꯂꯣꯏꯕꯁꯤꯡꯁꯤꯗꯗꯤ ꯌꯥꯝꯅ ꯀꯥꯟꯅꯔꯦ꯫ ꯍꯥꯏꯕꯗꯤ ꯆꯠꯊꯣꯛ ꯈꯣꯠꯇꯣꯛꯄꯁꯤꯡ ꯃꯥꯅ, ꯑꯗꯒꯤ ꯑꯦꯅꯤ ꯖꯒꯥ ꯑꯦꯟꯇꯤ ꯊꯤꯐ ꯀꯩꯅꯣ ꯑꯗꯨꯒꯤ ꯃꯇꯥꯡꯗꯁꯨ ꯑꯣꯏꯌꯦꯕ꯫ ꯍꯥꯏꯕꯗꯤ ꯁꯤꯁꯤꯅ ꯑꯩꯈꯣꯏꯅ ꯀꯥꯟꯅꯕꯁꯦ, ꯁꯤꯁꯦ ꯍꯥꯞꯈ꯭ꯔ ꯇꯥꯔꯒꯗꯤ ꯑꯩꯈꯣꯏꯅ ꯀꯩꯒꯨꯝꯕ ꯁꯝ ꯑꯩꯈꯣꯏꯒꯤ ꯄꯦꯁꯦꯟꯖꯔꯗ ꯑꯩꯈꯣꯏꯒꯤ ꯒꯥꯔꯤ ꯑꯆꯧꯕ ꯁꯨꯝ ꯑꯦꯅꯤ, ꯑꯅꯝꯕꯅꯗꯤ ꯒꯥꯔꯤ ꯑꯆꯧꯕꯅꯁꯨ ꯌꯥꯝ ꯍꯥꯞꯅꯩ꯫ ꯑꯗꯣ ꯍꯧꯖꯤꯛꯄꯨꯗꯤ GPSꯅ ꯑꯅꯝꯕ ꯂꯣꯏ ꯂꯥꯛꯑꯦꯕꯀꯣ꯫ ꯑꯗꯣ ꯁꯤꯒꯤꯁꯤꯅ ꯑꯩꯈꯣꯏ ꯄꯥꯅꯤꯡꯕ ꯂꯩꯔꯒꯁꯨ ꯑꯗꯨꯝ ꯄꯥꯟꯕ ꯌꯥꯏ꯫ ꯑꯗꯣ ꯃꯥꯒꯤ ꯀꯥꯟꯅꯕꯁꯦ ꯑꯩꯈꯣꯏꯒꯤ ꯑꯗꯨꯝ ꯃꯥꯒꯤ, ꯑꯩꯈꯣꯏꯒꯤ ꯃꯥꯒꯤ ꯂꯩꯔꯤꯕ ꯂꯣꯀꯦꯁꯟꯁꯦ ꯑꯩꯈꯣꯏ ꯈꯔ ꯑꯃꯗꯤ ꯑꯩꯈꯣꯏꯒꯤ ꯀꯩꯅꯣꯁꯦ, GPSꯁꯦ ꯑꯩꯈꯣꯏꯒꯤ ꯃꯐꯝ ꯆꯥꯅ, ꯆꯞ ꯆꯥꯅ ꯄꯣꯏꯟ ꯇꯧꯕ ꯉꯝꯗꯕ ꯌꯥꯎꯋꯦꯕ꯫ ꯁꯤ ꯂꯦꯛꯁ ꯇ꯭ꯔꯦꯛꯀꯤꯗꯤ ꯆꯞ ꯆꯥ ꯄꯣꯏꯟ ꯇꯧꯒꯅꯤ, ꯃꯐꯝ ꯆꯞ ꯆꯥ ꯐꯤꯛꯁꯇ ꯑꯗꯨꯝ ꯈꯪꯒꯅꯤ꯫ ꯑꯗꯒꯤ ꯃꯥꯒꯤ ꯁꯣ ꯊꯥꯕ, ꯏꯒꯅꯤꯁꯟ, ꯑꯦꯀꯨꯔꯦꯁꯤ ꯌꯥꯝ ꯋꯥꯡꯉꯦꯕꯀꯣ꯫ ꯏꯒꯅꯤꯁꯟ ꯑꯣꯟ ꯇꯧꯔꯛꯄ, ꯍꯦꯛ ꯑꯣꯟ ꯇꯧꯕ, ꯑꯗꯒꯤ ꯏꯟꯖꯤꯟ ꯀꯠꯄꯒꯤ ꯈꯨꯗꯣꯡꯆꯥꯕ ꯂꯩꯕ ꯁꯤꯗ꯫ ꯏꯟꯖꯤꯟ ꯀꯠ ꯇꯧꯔꯛꯀꯅꯤ꯫ ꯑꯗꯒꯤ ꯃꯥꯒꯤ ꯃꯐꯝ ꯖꯒꯥ ꯍꯦꯛ ꯏꯒꯅꯤꯁꯟ ꯑꯣꯟ ꯇꯧꯔꯛꯄꯗꯒꯤ, ꯁꯣ ꯍꯦꯛ ꯊꯤꯟꯖꯤꯟꯕꯗꯒꯤ ꯍꯧꯔꯒ ꯃꯉꯣꯟꯗ ꯂꯥꯛꯀꯅꯤ꯫ ꯃꯥꯒꯤ ꯑꯩꯈꯣꯏ ꯑꯦꯄ꯭ꯂꯤꯀꯦꯁꯟ ꯑꯃ ꯍꯥꯞꯀꯅꯤꯀꯣ, ꯂꯦꯛꯁ ꯇ꯭ꯔꯦꯛꯀꯤ꯫ ꯍꯦꯛ ꯍꯥꯞꯄꯒ ꯑꯩꯈꯣꯏꯅ ꯃꯥꯏ ꯐꯤꯜ ꯑꯞ ꯇꯧꯒꯅꯦꯕꯀꯣ꯫ ꯃꯥꯒꯤ ꯃꯤꯡ, ꯑꯗꯒꯤ ꯑꯙꯥꯔ ꯀꯩꯀꯥ ꯆꯪꯉꯒ ꯐꯤꯜ ꯑꯞ ꯇꯧꯔꯒ ꯃꯇꯨꯡꯗ ꯑꯩꯈꯣꯏꯅ ꯑꯦꯞꯁ ꯑꯃ ꯄꯥꯏꯔꯒ ꯁꯤꯖꯤꯟꯅꯒꯗꯣꯏꯅꯤ꯫ ꯑꯣꯀꯦ꯫ ꯃꯈꯜ ꯃꯈꯜ ꯂꯩ, ꯒꯥꯔꯤ ꯃꯆꯥꯒꯤꯁꯨ, ꯑꯆꯧꯕꯒꯤꯁꯨ꯫ ꯑꯗꯒꯤ ꯍꯧꯖꯤꯛ ꯃꯇꯝꯗ, ꯑꯗꯒꯤ ꯀꯩꯅꯣꯁꯨ ꯂꯩ, ꯑꯩꯈꯣꯏꯒꯤ ꯍꯧꯖꯤꯛ ꯃꯇꯝꯁꯤ ꯒꯥꯔꯤ ꯌꯥꯝ ꯃꯥꯡꯅꯔꯦꯗꯅ꯫ ꯃꯥꯅꯦ, ꯒꯥꯔꯤ ꯌꯥꯝ ꯃꯥꯡꯅꯕ꯫ ꯃꯥꯡꯅꯩ꯫ ꯑꯗꯨꯒꯤ ꯃꯊꯛꯇ ꯑꯦꯟꯇꯤ ꯊꯤꯐ ꯂꯣꯀꯤꯡ, ꯑꯩꯈꯣꯏꯒꯤ ꯒꯥꯔꯤ ꯃꯆꯥ ꯃꯆꯥ, ꯑꯦꯟꯇꯤ ꯊꯤꯐ ꯂꯣꯀꯤꯡ꯫ ꯑꯗꯨꯒꯤꯁꯨ ꯂꯩꯅꯤ ꯈꯨꯗꯣꯡꯆꯥꯕ, ꯒꯥꯔꯤ ꯃꯆꯥ ꯃꯆꯥ ꯃꯌꯥꯝꯒꯤ ꯑꯩꯈꯣꯏꯒꯤ ꯍꯥꯞꯀꯗꯕ꯫ ꯃꯆꯥ ꯃꯌꯥꯝꯒꯤꯗꯣ꯫ ꯁꯤ GPS ꯅꯠꯇ꯭ꯔꯁꯨꯀꯣ, ꯑꯦꯟꯇꯤ ꯊꯤꯐ ꯑꯗꯣ ꯇꯣꯉꯥꯟꯅ꯫ ꯁꯤꯒꯤ ꯃꯥꯒꯤ ꯄ꯭ꯔꯥꯏꯁꯇꯤ ꯍꯥꯏꯐꯦꯠ ꯆꯥꯎꯔꯥꯛꯄ? ꯄ꯭ꯔꯥꯏꯁꯁꯦ ꯃꯈꯜ ꯃꯈꯜ ꯂꯥꯛꯑꯦ꯫ ꯑꯩꯈꯣꯏ ꯍꯧꯖꯤꯛ ꯂꯩꯔꯤꯁꯤ ꯄ꯭ꯔꯤꯃꯤꯌꯝ, ꯁꯤ ꯄ꯭ꯔꯤꯃꯤꯌꯝꯁꯤꯅ ꯑꯩꯈꯣꯏ ꯍꯧꯖꯤꯛ ꯂꯥꯛꯏꯁꯦ, ꯁꯤꯅ 8999 ꯂꯥꯛꯑꯦ꯫ ꯑꯗꯒꯤ ꯈꯔ ꯍꯣꯡꯊꯕꯁꯨ ꯂꯩꯀꯣ꯫ ꯍꯣꯡꯊꯕ ꯍꯥꯏꯁꯦ ꯁꯤꯗꯒꯤ ꯈꯤꯇꯪ ꯑꯩꯈꯣꯏꯅ ꯒꯥꯔꯤꯒꯤ ꯈꯤꯇꯪ ꯀꯥꯔꯒꯨꯝꯕ ꯅꯣꯔꯃꯦꯜꯂꯤ ꯄꯥꯟꯕ ꯃꯇꯝꯗꯁꯨ ꯑꯗꯨꯝ ꯃꯈꯜ ꯃꯈꯜ ꯂꯩ ꯍꯥꯏꯇꯥꯔꯦ꯫ ꯁꯤ 699 ꯂꯩꯕ, 799 ꯂꯩꯕ, ꯑꯗꯩ 5000 ꯈꯔ ꯑꯗꯨꯃꯥꯏꯅ ꯂꯣꯏ ꯑꯗꯨꯗꯒꯤ ꯍꯦꯟꯅ ꯑꯗꯨꯃꯥꯏꯅ ꯑꯗꯨꯝ ꯂꯥꯛꯀꯅꯤ ꯃꯥꯒꯤ ꯑꯗꯨꯒ ꯄ꯭ꯔꯥꯏꯁ꯫ ꯍꯧꯖꯤꯛ ꯒꯥꯔꯤ ꯁꯤꯗ ꯑꯩꯈꯣꯏꯒꯤ ꯀꯥꯔꯒꯤ ꯃꯈꯥꯗ ꯊꯥꯅꯕ ꯃꯦꯠ ꯃꯈꯜ ꯃꯈꯜꯁꯨ ꯂꯣꯏ ꯂꯩꯔꯦꯀꯣ꯫ ꯉꯁꯥꯏ ꯃꯈꯣꯏꯅ ꯁꯤꯠ ꯀꯕꯔ ꯄꯥꯟꯕꯁꯤꯡꯗꯨ ꯂꯣꯏ ꯂꯣꯏꯔꯦ꯫ ꯍꯧꯖꯤꯛ ꯌꯦꯡꯕꯗ ꯌꯥꯝꯅ ꯐꯖꯩ꯫ ꯑꯗꯩ ꯃꯣꯏ ꯊꯕꯛꯁꯨ ꯌꯥꯝ ꯅꯥꯟꯅ ꯐꯖꯅ ꯇꯧꯋꯤꯀꯣ ꯃꯐꯝꯁꯤꯗ꯫ ꯑꯩꯈꯣꯏꯒꯤ ꯕ꯭ꯔꯗꯔ ꯍꯣꯏ ꯁꯥꯏꯠꯇꯒꯤ ꯀꯁꯇꯃꯔꯁꯤꯡꯗ ꯍꯥꯏꯅꯤꯡꯕ ꯋꯥꯍꯩ ꯃꯉꯥ ꯇꯔꯥꯗꯪ ꯍꯥꯏꯕꯤꯔꯝꯃꯣ꯫ ꯍꯣꯏ, ꯍꯥꯏꯖꯒꯦ꯫ ꯑꯩꯈꯣꯏ ꯍꯧꯖꯤꯛ ꯃꯐꯝ ꯑꯁꯦ ꯑꯩꯈꯣꯏꯒꯤ ꯁꯉꯥꯏꯄ꯭ꯔꯧ ꯃꯃꯥꯡ ꯂꯩꯀꯥꯏ, ꯏꯟꯗꯤꯌꯥꯟ ꯑꯣꯏꯜ ꯄꯝꯒꯤ ꯍꯦꯛ ꯃꯅꯤꯡꯗ ꯂꯩꯕꯅꯦ, ꯊꯪꯅꯅ ꯑꯣꯄꯣꯖꯤꯠꯇꯀꯣ꯫ ꯑꯗꯣ ꯑꯩꯈꯣꯏꯒꯤ ꯁꯥꯏꯠꯇꯒꯤ ꯍꯥꯏꯕꯗꯤ ꯑꯩꯈꯣꯏꯒꯤ ꯍꯧꯖꯤꯛ ꯃꯌꯥꯝ ꯎꯕꯤꯔꯦꯀꯣ, ꯑꯩꯈꯣꯏ ꯏꯌꯥꯝꯕꯅ ꯂꯥꯛꯄꯤꯕꯗꯁꯨꯀꯣ꯫ ꯍꯣꯏ, ꯎꯔꯦ, ꯍꯥꯏꯗꯤ ꯎꯔꯦ꯫ ꯈꯨꯗꯣꯡꯆꯥꯕ, ꯍꯥꯏꯗꯤ ꯈꯨꯗꯣꯡꯆꯥꯗꯕ ꯃꯌꯥꯝ, ꯍꯥꯏꯕꯗꯤ ꯄꯣꯠ ꯆꯩ ꯄꯨꯔꯛꯑꯒ, ꯑꯩꯈꯣꯏꯒꯤ ꯄ꯭ꯔꯗꯛꯁꯤꯡ ꯄꯨꯔꯛꯑꯒ ꯄꯥꯟꯕꯤꯌꯨ ꯍꯥꯏꯕꯒꯤ ꯈꯨꯗꯣꯡꯆꯥꯕꯁꯨ ꯂꯩꯒꯅꯤ꯫ ꯑꯣꯀꯦ꯫ ꯑꯗꯒꯤ ꯑꯦꯅꯤ ꯐꯤꯠꯇꯤꯡ ꯇꯧꯕꯤꯌꯨ ꯍꯥꯏꯕ ꯃꯇꯝꯗ ꯑꯩꯈꯣꯏ ꯑꯗꯨꯒꯤ ꯈꯨꯗꯣꯡꯆꯥꯕꯁꯨ ꯄꯤꯖꯔꯤ꯫ ꯑꯗꯒꯤ ꯆꯦꯅꯦꯜ, ꯑꯩꯈꯣꯏ ꯏꯌꯥꯝꯕꯒꯤ 7 ꯁ꯭ꯄꯤꯗ ꯃꯅꯤꯄꯨꯔꯒꯤ ꯆꯦꯅꯦꯜ ꯃꯥꯏꯀꯩꯗꯒꯤꯁꯨ ꯑꯩꯈꯣꯏꯅ ꯃꯌꯥꯝ ꯌꯦꯡꯖꯒꯅꯤ ꯍꯥꯏꯇꯥꯔꯦ꯫ ꯈꯨꯗꯣꯡꯆꯥꯕ ꯈꯤꯇꯪ ꯑꯩꯈꯣꯏ ꯄꯤꯖꯒꯦ꯫ ꯑꯗꯨꯝ ꯃꯌꯥꯝꯗ ꯂꯥꯛꯄꯤꯌꯣ, ꯑꯗꯨꯝ ꯌꯦꯡꯕꯤꯌꯣ꯫ ꯑꯩꯈꯣꯏꯒꯤꯁꯨ ꯅꯨꯡꯉꯥꯏꯕ ꯍꯣꯏ ꯈꯔ ꯃꯌꯥꯝꯗ ꯑꯗꯨꯝ ꯈꯤꯇꯪ ꯑꯣꯏꯕ ꯄꯩꯁꯥ ꯇꯥꯊꯣꯛ ꯇꯥꯁꯤꯟ ꯑꯩꯈꯣꯏ ꯑꯗꯨꯝ ꯇꯧꯕ ꯉꯝꯅꯕ ꯏꯌꯥꯝꯕꯒꯤ ꯃꯥꯏꯀꯩꯗꯒꯤꯁꯨ ꯑꯩꯈꯣꯏ ꯇꯥꯖꯒꯦ꯫ ꯁꯤ ꯍꯥꯏꯖꯒꯦ꯫ ꯑꯗꯨꯒ ꯏꯌꯥꯝꯕꯒꯤ ꯆꯦꯅꯦꯜ ꯑꯁꯤꯕꯨꯁꯨ ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ꯫ ꯏꯌꯥꯝꯕꯅ ꯑꯩꯈꯣꯏ ꯉꯁꯤ ꯁꯨꯃꯥꯏꯅ ꯗꯨꯀꯥꯟꯗ ꯂꯥꯛꯄꯤꯗꯨꯅ ꯑꯩꯈꯣꯏ ꯃꯌꯥꯝꯒꯤ ꯎꯠꯊꯣꯛꯄꯒꯤ ꯈꯨꯗꯣꯡꯆꯥꯕ ꯑꯃ ꯄꯤꯕꯤꯕꯁꯤꯁꯨ ꯌꯥꯝ ꯅꯨꯡꯉꯥꯏꯖꯩ ꯍꯥꯏꯇꯥꯔꯦ ꯏꯌꯥꯝꯕ꯫ Okay, okay. Thank you, brother. Welcome.